Hello everyone, welcome back to my channel. ꯃꯌꯥꯝꯅ ꯁꯤ ꯚꯤꯗꯤꯑꯣ ꯑꯅꯧꯕ ꯑꯃꯨꯛ ꯄꯨꯗꯨꯅ ꯂꯥꯛꯆꯔꯦ. ꯑꯗꯣ ꯉꯁꯤꯒꯤ ꯚꯤꯗꯤꯑꯣꯁꯦ ꯁꯨꯝ ꯃꯇꯦꯛ ꯆꯥꯕꯒꯤꯒ ꯑꯗꯒꯤꯗꯤ ꯑꯩꯅ ꯇꯧꯖꯕ ꯊꯕꯛ ꯈꯔꯒꯤꯒ ꯑꯗꯨꯝ ꯌꯥꯎꯖꯔꯛꯑꯅꯤ. ꯑꯗꯣ ꯃꯌꯥꯝ ꯚꯤꯗꯤꯑꯣꯁꯦ ꯅꯝꯕ ꯍꯧꯔꯨꯔꯀꯥꯟꯗ intro ꯅꯝꯕ ꯂꯣꯏꯅ ꯍꯧꯔꯨꯔꯀꯥꯟꯗ ꯚꯤꯗꯤꯑꯣꯁꯦ ꯁ꯭ꯂꯣ ꯃꯨꯠꯇ ꯑꯣꯏꯅ ꯅꯝꯃꯒ ꯂꯩꯔꯝꯃꯦ. ꯑꯗꯨꯅ ꯚꯣꯏꯁ ꯔꯦꯀꯣꯔꯠ ꯑꯣꯏꯅ ꯚꯣꯏꯁ ꯑꯣꯚꯔ ꯑꯣꯏꯅ ꯇꯧꯔꯒ ꯍꯥꯏꯖꯔꯛꯑꯕꯅꯤ ꯃꯌꯥꯝ. ꯅꯪ ꯀꯣꯠꯅꯤꯡꯕ ꯃꯇꯝꯗ ꯀꯣꯠꯂꯨꯀꯣ. Chọc Viên nấu cho. Mình rau là chưa? Đó là. Đó là. Làm thế nó sẽ lọt. Chọc. Tilaw bora. Trong không cho. Chọc. ꯁꯤꯁꯤꯅ ꯑꯩꯈꯣꯏ ꯏꯅꯦ ꯇꯣꯝꯕꯤꯒꯤ ꯃꯆꯥꯅꯦ. ꯅꯪꯒꯤ ꯅꯃꯤꯡ ꯀꯩ ꯀꯧꯋꯦ ꯍꯥꯏꯗꯣꯛꯈ꯭ꯔꯣ. Ikendaji. ꯆꯥꯎ. ꯃꯥꯝꯁꯤꯁꯤ ꯃꯣꯔꯣꯛ ꯁꯥꯗꯤꯌꯦ. ꯃꯣꯔꯣꯛ ꯌꯥꯎꯗꯕꯤꯗꯅꯦ. ꯅꯪ ꯆꯥꯕ ꯉꯝꯅꯤ. ꯍꯥꯏꯔꯛꯀꯅꯤ ꯍꯥꯄꯣꯛꯑꯣ ꯃꯥꯝꯁꯤ. ꯅꯪ ꯆꯥꯕꯁꯦ ꯀꯣꯔꯣ ꯆꯥꯎꯀꯣ. ꯅꯥꯀꯨꯞꯄꯤ ꯕꯣꯔꯥꯁꯦ ꯍꯥꯎꯇ꯭ꯔꯥ? ꯆꯥꯗꯣ ꯁꯥꯗ꯭ꯔꯕꯅꯦ ꯃꯥꯝꯁꯤ. ꯏꯆꯦ ꯑꯃꯅ ꯊꯕꯛ ꯆꯠꯂꯉꯥꯏꯗ ꯆꯥꯗꯣ ꯏꯃꯨꯡꯗ ꯑꯃꯨꯛꯀ ꯈꯤꯇꯪ ꯁꯥꯍꯜꯂꯛꯄꯅꯦ. ꯍꯥꯎꯔꯦ? ꯃꯊꯪꯗꯗꯤꯅꯦ.
ꯅꯣꯏ ꯁꯨꯇꯤ ꯊꯥꯏꯉꯥꯏꯁꯤꯗꯅꯦ ꯎꯝ ꯅꯍꯥꯟꯃꯨꯛ ꯏꯆꯦ ꯑꯃꯅ ꯚꯤꯗꯤꯑꯣ ꯅꯝꯗ꯭ꯔꯤꯉꯩꯗ ꯂꯥꯜꯂꯁꯨ ꯆꯥꯕꯗꯣ ꯎꯝ ꯑꯗꯨꯃꯥꯏꯅ ꯇꯧꯔꯒ ꯆꯤꯛꯀꯟ ꯉꯧꯔ ꯆꯥꯁꯤꯀꯣ ꯎꯝ ꯅꯪ ꯆꯤꯛꯀꯟ ꯃꯈꯣꯡ ꯆꯤꯛꯄ ꯍꯩꯕ꯭ꯔꯣ ꯍꯩꯇꯦ. ꯃꯇꯣꯡ ꯈꯛꯇꯪ ꯆꯥꯕ ꯎꯝ ꯑꯗꯨꯃꯥꯏꯅ ꯇꯧꯔꯒ ꯑꯩꯈꯣꯏ ꯆꯤꯛꯀꯟ ꯃꯇꯣꯡꯁꯨ ꯌꯥꯎꯍꯜꯂꯒ ꯆꯤꯛꯀꯟꯗꯣ ꯉꯧꯔꯒ ꯍꯋꯥꯏ ꯊꯣꯡꯉꯒ ꯁꯂꯥꯗ ꯁꯦꯝꯃ ꯆꯥꯁꯤꯀꯣ ꯎꯝ ꯁꯤꯡꯖꯨꯗꯣ ꯃꯣꯔꯣꯛ ꯁꯥꯔꯝꯃꯣꯏꯗ ꯎꯝ ꯀꯦꯁꯪ ꯅꯪꯒꯤꯁꯨ ꯏꯁꯩ ꯁꯛꯍꯜꯂꯛꯀꯅꯨ ꯋꯥꯅ ꯑꯃ ꯀꯣꯄꯤꯔ ꯆꯥꯔꯅꯤ ꯈꯔ ꯂꯩꯊꯧꯑꯣ ꯈꯔ ꯂꯩꯊꯧꯑꯣꯕ ꯉꯔꯥꯡꯁꯨ ꯃꯇꯦꯛ ꯑꯃ ꯁꯣꯔꯠ ꯆꯠꯊꯣꯛꯈ꯭ꯔꯦ ꯏꯁꯩ ꯇꯥꯕꯒꯤ ꯎꯝ ꯃꯌꯥꯝꯁꯤ ꯁꯤꯡꯖꯨꯗꯤ ꯁꯨꯃꯥꯏꯅ ꯇꯧꯖꯗꯦ ꯉꯥꯔꯤ ꯍꯥꯞꯇꯕꯤꯗ ꯎꯃꯣꯔꯣꯛꯀ ꯇꯤꯜꯍꯧꯒꯗꯪ ꯁꯣꯏꯖꯜꯂꯒ ꯀꯣꯕꯤꯗ ꯁꯣꯏꯖꯜꯂꯒ ꯃꯤꯃꯤ ꯍꯥꯞꯆꯤꯜꯂꯒ ꯑꯗꯨꯝ ꯇꯣꯠꯄꯅꯦ ꯆꯅꯝꯁꯤ ꯆꯥꯎ ꯆꯥꯎꯑꯣ ꯅꯪꯒꯤꯅꯦ ꯆꯪꯁꯤꯜꯂꯛꯑꯣ ꯏꯆꯦ ꯃꯅꯥ ꯑꯥꯗ ꯂꯩꯉꯩꯗ ꯅꯪ ꯏꯆꯦ ꯃꯥꯏ ꯚꯤꯗꯤꯑꯣ ꯌꯦꯡꯕ꯭ꯔꯥ ꯏꯁꯇꯦꯠ ꯑꯃ ꯎꯕ꯭ꯔꯥ ꯎꯗꯦ. ꯚꯤꯗꯤꯑꯣꯗ ꯏꯁꯇꯦꯠ ꯑꯃ ꯌꯥꯎꯕꯁꯨ ꯌꯥꯎꯕꯅꯦ ꯃꯝꯁꯤ ꯆꯉꯥꯡꯗꯨ ꯏꯪꯉꯦ ꯍꯥꯎꯋꯦ ꯊꯨꯝꯃꯒ ꯅꯪ ꯃꯃꯥꯅ ꯕꯣꯔꯥ ꯍꯧꯔꯒ ꯁꯨꯃꯥꯏꯅ ꯆꯥꯕ꯭ꯔꯣ ꯅꯨꯡꯊꯤꯟꯗ ꯆꯥꯗꯤꯌꯦ ꯃꯌꯥꯝ ꯍꯧꯖꯤꯛ ꯂꯥꯏꯀꯣꯟ ꯑꯌꯨꯛꯀꯤ ꯂꯥꯏꯀꯣꯟ ꯂꯥꯏꯙꯨꯛ ꯊꯥꯕꯒꯤ ꯀꯣꯟꯁꯤꯡꯁꯦ ꯂꯧꯁꯤꯟꯖꯔꯒ ꯐꯦꯡꯗꯣꯛꯆꯒꯦ ꯇꯧꯖꯕꯅꯦ ꯑꯗꯣ ꯃꯌꯥꯝ ꯑꯩꯒꯤ ꯏꯅꯦꯝꯄꯣꯛꯇꯣ ꯊꯕꯛ ꯑꯃ ꯆꯠꯊꯣꯛꯈꯤ ꯅꯠꯇ꯭ꯔꯒꯗꯤ ꯏꯅꯦꯝꯄꯣꯛꯅ ꯍꯦꯛ ꯍꯦꯛ ꯃꯧꯁꯤꯡꯁꯦ ꯉꯥꯏꯗꯕꯤꯗ ꯑꯗꯨꯝ ꯇꯧꯕꯤꯕꯅꯦ ꯊꯕꯛ ꯏꯟꯈꯥꯡꯁꯤꯡꯁꯦ ꯑꯗꯣ ꯉꯁꯤꯗꯤ ꯏꯅꯦꯝꯄꯣꯛꯇꯣ ꯊꯕꯛ ꯑꯃ ꯆꯠꯊꯣꯛꯈꯤꯗꯨꯅ ꯀꯨꯏꯔꯦ ꯑꯩꯅ ꯑꯥꯗ ꯂꯩꯕꯗꯒꯤ ꯁꯨꯃꯥꯏꯅ ꯂꯥꯏꯙꯨꯛ ꯊꯥꯎꯃꯩ ꯊꯥꯕ ꯀꯣꯟꯒꯁꯦ ꯐꯦꯡꯗꯕ ꯁꯨꯃꯥꯏꯅ ꯍꯥꯟꯅꯗꯤ ꯃꯧ ꯑꯅꯧꯕꯤ ꯑꯣꯏꯔꯤꯉꯩꯗꯗꯤ ꯌꯥꯝ ꯇꯧꯔꯝꯃꯦ ꯑꯗꯣ ꯍꯧꯖꯤꯛꯇꯤ ꯏꯅꯦꯝꯄꯣꯛꯅ ꯂꯣꯏꯅ ꯃꯍꯨꯠ ꯁꯤꯟꯈ꯭ꯔꯦ ꯑꯗꯨꯅ ꯃꯌꯥꯝ ꯑꯩꯅ ꯃꯄꯥꯟꯒꯤ ꯁꯨꯝ ꯂꯥꯏꯗꯨꯛꯁꯦ ꯏꯅꯦꯝꯄꯣꯛꯇꯣ ꯊꯕꯛ ꯆꯠꯊꯣꯛꯈꯤꯕꯅꯤꯅ ꯍꯣꯔꯦꯟ ꯍꯜꯂꯛꯑꯒ ꯁꯨꯝ ꯆꯥꯏꯔꯒ ꯂꯩꯔꯝꯕꯁꯦ ꯅꯨꯡꯉꯥꯏꯇꯦꯗꯅꯀꯣ ꯑꯗꯨꯅ ꯑꯩꯅ ꯇꯞꯅ ꯇꯞꯅ ꯂꯣꯏꯁꯤꯟꯖꯕꯅꯦ ꯃꯌꯥꯝ ꯃꯤꯠꯌꯦꯡ ꯇꯥꯕꯤꯌꯣ
ꯃꯌꯥꯝ ꯚꯤꯗꯤꯑꯣꯁꯦ ꯌꯥꯝ ꯁꯥꯡꯕ ꯌꯥꯝ ꯅꯨꯡꯉꯥꯏꯕ ꯚꯤꯗꯤꯑꯣꯕꯨꯗꯤ ꯅꯠꯇꯦ, ꯑꯗꯨ ꯑꯣꯏꯔꯒꯁꯨ ꯃꯌꯥꯝꯅ ꯅꯨꯡꯁꯤꯕꯤꯗꯨꯅ ꯑꯩꯒꯤ ꯚꯤꯗꯤꯑꯣꯁꯤꯗ ꯑꯃꯨꯛꯇꯪꯗꯤ ꯁꯕꯁꯀ꯭ꯔꯥꯏꯕ ꯇꯧꯕꯤꯔꯝꯃꯣ, ꯂꯥꯏꯛ ꯇꯧꯕꯤꯔꯝꯃꯣ, ꯃꯌꯥꯝ ꯁꯤꯌꯔ ꯇꯧꯕꯤꯌꯣ꯫ ꯑꯗꯣ ꯃꯊꯪꯒꯤ ꯚꯤꯗꯤꯑꯣꯗ ꯑꯃꯨꯛ ꯊꯦꯡꯅꯔꯁꯤꯀꯣ꯫ ꯕꯥꯏ ꯕꯥꯏ ꯑꯦꯕ꯭ꯔꯤꯋꯥꯟ꯫